ꯑꯕꯦꯝꯃ ꯃꯥꯏ ꯀꯥꯗ ꯆꯪꯗꯨꯅ ꯃꯉꯥꯜꯒꯤ ꯐꯣꯟ ꯄꯥꯏꯔꯝꯃꯤ꯫ ꯑꯕꯦꯝꯃꯅ, "ꯍꯦꯜꯂꯣ, ꯇꯥꯃꯣ꯫ ꯑꯁ, ꯐꯖꯅ ꯆꯣꯞꯄꯦ꯫ ꯄꯄꯥꯅ ꯀꯩꯀꯩ ꯍꯥꯏꯔꯛꯀꯦ?" ꯃꯉꯥꯜꯅ, "ꯅꯣꯏ ꯕꯕꯥꯁꯦ ꯁꯥꯊꯤꯕ ꯃꯥꯜꯂꯒ ꯄꯨꯔꯥ ꯖꯣꯀꯔ ꯑꯣꯏꯔꯝꯃꯦ꯫ ꯑꯩꯗꯤ ꯄꯥꯈꯠꯂꯨꯔꯕꯅꯦ꯫ ꯑꯗꯣ ꯈꯨꯄꯥꯛꯇꯤ ꯑꯅꯤꯔꯛ ꯆꯥꯏꯍꯦ꯫" ꯑꯕꯦꯝꯃꯅ, "ꯍꯥ? ꯀꯔꯤ? ꯀꯔꯤꯒꯤ ꯐꯨꯔꯤꯕ?" ꯃꯉꯥꯜꯅ, "ꯅꯣꯏ ꯕꯕꯥꯅ ꯋꯥ ꯍꯪꯕ, ꯑꯩꯗꯤ ꯄꯥꯈꯠꯇꯅ ꯈꯨꯝꯕ ꯉꯝꯕꯣꯏ ꯉꯝꯗꯕꯣꯏ ꯇꯧꯕ꯫ ꯑꯗꯣ ꯐꯨꯖꯁꯅꯨ, ꯏꯀꯨꯕꯣꯛꯅ ꯐꯨꯕꯕꯣ꯫ ꯍꯔꯥꯎꯕꯅ꯫ ꯑꯩ ꯒꯥꯔꯤ ꯑꯝꯇ ꯊꯧꯖꯤꯜꯂꯝꯒꯦ, ꯌꯨꯝ ꯌꯧꯔꯦ꯫ ꯑꯃꯨꯛ ꯇꯧꯔꯛꯀꯦꯀꯣ꯫" ꯑꯕꯦꯝꯃꯅ, "ꯍꯣꯏ, ꯍꯣꯏ, ꯑꯩꯁꯨ ꯅꯪꯅ ꯄꯤꯔꯛꯄ ꯄꯣꯠ ꯌꯦꯡꯒꯦ꯫" ꯑꯕꯦꯝꯃꯅ ꯐꯣꯟ ꯊꯝꯂꯕ ꯃꯇꯨꯡ ꯃꯉꯥꯜꯅ ꯄꯤꯔꯛꯄ ꯈꯥꯎꯗꯨ ꯍꯥꯡꯗꯣꯛꯇꯨꯅ ꯌꯦꯡꯉꯤ꯫ ꯄꯤꯡꯛ ꯀꯂꯔꯒꯤ ꯐꯖꯔꯕ ꯇꯤ-ꯁꯔꯠ ꯑꯃ ꯌꯥꯎꯔꯝꯃꯤ꯫ ꯑꯕꯦꯝꯃꯅ, "ꯑꯌꯥ, ꯑꯩꯅ ꯄꯥꯝꯕ ꯀꯂꯔꯅꯤ꯫ ꯈꯟꯕꯒ ꯌꯥꯝ ꯍꯩꯅꯦ꯫ ꯑꯃꯁꯤꯅ ꯀꯔꯤꯅꯣ? CKꯒꯤ ꯏꯇꯔꯅꯤꯇꯤ ꯄꯔꯐ꯭ꯌꯨꯝ꯫ ꯁꯤꯁꯨ ꯑꯩꯒꯤ ꯐꯦꯚꯔꯤꯠꯅꯤ꯫ ꯃꯥꯗꯤ ꯁꯨꯡꯍꯪ ꯍꯪꯗꯅ ꯃꯅꯝꯗ ꯈꯪꯂꯤ ꯃꯥꯜꯂꯦ꯫ ꯐꯨꯔꯤꯠꯁꯤ ꯆꯥꯕ꯭ꯔꯥ ꯌꯦꯡꯒꯦ꯫" ꯑꯕꯦꯝꯃꯅ ꯐꯨꯔꯤꯠꯇꯨ ꯂꯤꯠꯂꯒ ꯃꯤꯡꯁꯦꯜꯗ ꯌꯦꯡꯂꯤ꯫ ꯁꯣꯝꯗ ꯃꯉꯥꯜꯗꯨ ꯏꯃꯨꯡꯗ ꯆꯪꯉꯛꯏ꯫ ꯂꯥꯏꯖꯒ ꯂꯣꯌꯥꯒ ꯀꯣꯃꯟ ꯔꯨꯝꯗ ꯐꯝꯗꯨꯅ ꯇꯤꯚꯤ ꯌꯦꯡꯂꯝꯃꯤ꯫ ꯂꯣꯌꯥꯅ, "ꯀꯥꯏꯗ ꯆꯠꯂꯨꯔꯤꯕ ꯅꯪꯅ ꯑꯃꯨꯛ? ꯍꯜꯂꯛꯄꯗ ꯉꯥꯏꯔꯤ꯫" ꯃꯉꯥꯜꯗꯨ ꯁꯣꯐꯥꯗ ꯐꯝꯊꯔꯛꯑꯒ ꯍꯥꯏꯔꯛꯏ, "ꯄꯥꯕꯨꯡ, ꯏꯃꯥ, ꯑꯩ ꯂꯨꯍꯣꯡꯉꯒꯦ꯫" ꯂꯥꯏꯖꯒ ꯂꯣꯌꯥꯒꯗꯨ ꯉꯛꯅ ꯌꯦꯡꯅꯔꯝꯃꯤ꯫ ꯂꯥꯏꯖꯅ, "ꯀꯔꯤ? ꯌꯥꯝ ꯉꯥꯏꯉꯝꯗꯕꯩ ꯋꯥꯔꯣ ꯅꯪꯒꯤꯁꯦ?" ꯃꯉꯥꯜꯅ, "ꯍꯣꯏ, ꯉꯥꯏꯉꯝꯗ꯭ꯔꯦ, ꯑꯗꯨꯏꯅꯦ꯫" ꯂꯥꯏꯖꯅ ꯇꯤꯚꯤꯒꯤ ꯔꯤꯃꯣꯠꯇꯨ ꯃꯆꯥꯅꯨꯄꯥꯗ ꯂꯥꯛꯇꯨꯅ ꯂꯪꯂꯝꯃꯤ꯫ "ꯍꯩꯆꯟꯗꯥꯟ, ꯅꯪꯗ ꯍꯥꯠꯂꯒꯦ!" ꯃꯉꯥꯜꯅ ꯃꯄꯥꯒꯤ ꯃꯅꯥꯛꯇ ꯆꯪꯁꯤꯜꯂꯒ ꯍꯥꯏꯔꯛꯏ, "ꯄꯥꯕꯨꯡ, ꯀꯩꯅꯣ ꯏꯃꯥꯅ ꯇꯧꯔꯤꯁꯤꯕꯣ? ꯂꯨꯍꯣꯡꯉꯝꯗꯥꯏꯗ ꯐꯨꯕ ꯍꯧꯅꯕ꯭ꯔꯣ?" ꯂꯣꯌꯥꯅ ꯅꯣꯛꯂꯒ ꯍꯥꯏꯔꯛꯏ, "ꯍꯩ, ꯍꯩ, ꯑꯝꯇ ꯐꯝꯈꯣ ꯐꯖꯅ꯫ ꯏꯕꯨꯡꯉꯣ, ꯅꯪꯁꯨ ꯐꯥꯒꯤ ꯃꯇꯥꯡ ꯆꯥꯗꯦꯗꯀꯣ꯫" ꯃꯉꯥꯜꯅ, "ꯄꯥꯕꯨꯡ, ꯑꯩꯒꯤꯁꯦ ꯐꯥꯒꯤ ꯅꯠꯇꯦ꯫ ꯏꯀꯨꯕꯣꯛꯀ ꯋꯥꯔꯤ ꯁꯥꯟꯅꯔꯒ ꯋꯥ ꯂꯣꯏꯁꯤꯟꯅꯔꯦ꯫ ꯃꯥꯃꯣ ꯊꯥꯅꯤꯜ, ꯅꯦꯅꯦ ꯂꯩꯁꯅꯥ, ꯏꯀꯨꯕꯣꯛ ꯊꯧꯕ ꯂꯣꯏꯅ ꯌꯥꯎꯔꯦ꯫ ꯑꯗꯨꯕꯨ ꯀꯩꯒꯨꯝꯕ ꯑꯩꯅ ꯑꯕꯦꯝꯃꯕꯨ ꯊꯃꯣꯏ ꯁꯦꯡꯅ ꯅꯨꯡꯁꯤꯔꯗꯤ ꯍꯟꯗꯛꯀꯤ ꯋꯤꯛꯁꯤꯗ ꯃꯥꯡꯒꯣꯜ ꯀꯥꯍꯜꯂꯛꯑꯣꯅ ꯆꯦꯂꯦꯟꯖ ꯇꯧꯁꯤꯜꯂꯛꯑꯦ ꯍꯥꯏꯕ꯫ ꯑꯩꯗꯤ ꯏꯃꯥꯒ ꯄꯥꯕꯨꯡꯒꯅꯁꯨ ꯌꯥꯍꯧꯔꯦ ꯍꯥꯏꯖꯤꯜꯂꯝꯃꯦ꯫ ꯁꯤꯗꯕꯨ ꯑꯩ ꯆꯪꯍꯥꯠ ꯍꯥꯠꯄꯤꯒꯦ ꯈꯟꯕꯤꯅꯨꯀꯣ ꯏꯃꯥ꯫" ꯂꯣꯌꯥꯅ, "ꯀꯔꯤ? ꯃꯣꯏꯅ ꯆꯦꯂꯦꯟꯖ ꯇꯧꯁꯤꯜꯂꯛꯑꯦꯕ?" ꯂꯥꯏꯖꯅ, "ꯑꯦ, ꯏꯃꯥꯁꯨ ꯈꯟꯐꯝ ꯈꯪꯗ ꯂꯩꯔꯝꯃꯤꯕꯅꯤ꯫ ꯃꯣꯏꯅ ꯆꯦꯂꯦꯟꯖ ꯇꯧꯁꯤꯜꯂꯛꯑꯗꯤ ꯑꯩꯈꯣꯏꯁꯨ ꯌꯥꯔꯦ꯫ ꯍꯌꯦꯡꯃꯛ ꯍꯦꯛꯇ ꯏꯃꯥ ꯆꯠꯀꯦ꯫ ꯏꯆꯥꯅ ꯑꯁꯨꯛ ꯌꯥꯝ ꯄꯥꯝꯖꯔꯕꯨ ꯃꯤꯡꯒꯧ ꯁꯦꯝꯗꯣꯛꯅꯔꯒ ꯂꯣꯏꯔꯦꯗꯅ, ꯅꯠꯇ꯭ꯔꯣ ꯃꯈꯣꯏ ꯇꯥꯃꯣ?" ꯂꯣꯌꯥꯅ, "ꯃꯥꯅꯦ, ꯑꯩꯗꯤ ꯍꯧꯖꯤꯛꯃꯛ ꯆꯠꯂꯣ ꯍꯥꯏꯔꯤꯅꯦ꯫" ꯃꯉꯥꯜꯅ, "ꯑꯗꯨꯗꯤ ꯍꯌꯦꯡꯃꯛ ꯍꯣꯡꯕ ꯌꯥꯔꯅꯤꯅꯦ ꯄꯥꯕꯨꯡ꯫" ꯂꯣꯌꯥꯅ, "ꯉꯁꯤ ꯅꯨꯡꯗꯥꯡ ꯍꯦꯛꯇ ꯈꯥꯎꯌꯩ ꯇꯧꯁꯤ ꯏꯕꯣ꯫ ꯆꯠꯂꯣ, ꯌꯦꯡꯅꯤꯡꯗꯦ꯫" ꯍꯥꯏꯔꯒ ꯃꯉꯥꯜꯒꯤ ꯃꯊꯨꯟꯗ ꯈꯣꯡꯄꯥꯛꯅ ꯀꯥꯎꯔꯝꯃꯤ꯫ ꯃꯉꯥꯜꯅ, "ꯀꯩꯅꯣ ꯄꯥꯕꯨꯡ, ꯄꯥꯕꯨꯡꯅ ꯊꯨꯖꯤꯜꯂꯛꯑꯒ? ꯑꯩꯗꯤ ꯍꯌꯦꯡ ꯂꯥꯛꯑꯅꯤ ꯍꯥꯏꯈ꯭ꯔꯅꯤ ꯅꯃꯧ ꯅꯨꯄꯤꯗ꯫" ꯑꯗꯨ ꯍꯥꯏꯔꯝꯂꯒ ꯃꯉꯥꯜꯁꯨ ꯃꯊꯛꯇ ꯆꯦꯟꯈꯠꯈ꯭ꯔꯦ꯫ ꯂꯣꯌꯥꯅ, "ꯊꯤꯗꯥ ꯑꯉꯥꯎꯕꯁꯤꯗꯤ ꯀꯅꯥ ꯂꯧꯗꯅ ꯑꯁꯨꯛ ꯈꯠꯂꯤꯅꯣ?" ꯂꯥꯏꯖꯅ, "ꯍꯔꯦ, ꯃꯄꯥ ꯂꯧꯗꯅ ꯈꯠꯂꯤꯕ꯫ ꯅꯍꯥꯟꯋꯥꯏ ꯑꯩꯕꯨ ꯇꯥꯃꯣꯅ ꯀꯃꯥꯏꯅ ꯆꯦꯟꯕꯤꯈꯤꯒꯦ? ꯅꯇꯧꯗꯨꯗꯅꯦ ꯅꯆꯥꯅ ꯂꯧꯔꯛꯏꯁꯦ꯫" ꯂꯣꯌꯥꯅ, "ꯍꯥꯏ, ꯃꯃꯥ, ꯑꯗꯨꯗꯤ ꯍꯥꯏꯅꯨ꯫ ꯑꯩꯁꯨ ꯆꯍꯤꯅ ꯌꯥꯗꯕꯩ, ꯅꯪꯕꯨ ꯄꯥꯝꯖꯕꯩ ꯐꯥꯈꯤꯕꯩ ꯋꯥꯅꯦ꯫ ꯅꯪꯁꯨ ꯅꯁꯥꯅ ꯌꯥꯔꯝꯃꯤꯗꯨꯗꯤ, ꯅꯪꯁꯨ ꯈꯠꯂꯤꯅꯦ꯫" ꯂꯥꯏꯖꯅ, "ꯌꯥꯝ ꯍꯧꯅꯒꯨꯝꯁꯤꯀꯣ, ꯃꯣꯏ ꯇꯥꯃꯣ꯫ ꯍꯧꯖꯤꯛ ꯑꯩ ꯁꯥꯎꯔꯛꯇꯅ ꯏꯄꯥꯝ ꯆꯠꯆꯈꯤꯅꯤ꯫" ꯂꯣꯌꯥꯅ, "ꯑꯦ, ꯑꯦ, ꯇꯧꯅꯨ, ꯇꯧꯅꯨ, ꯇꯧꯅꯨꯀꯣ꯫ ꯍꯅꯨꯊꯪꯗ ꯌꯥꯑꯣꯡ ꯏꯟꯕ ꯉꯝꯃꯔꯣꯏ ꯑꯩ꯫ ꯅꯆꯥꯅꯨꯄꯥꯁꯤꯅ ꯂꯨꯍꯣꯡꯕꯤꯌꯣꯅ ꯒꯤꯔꯤ ꯒꯤꯔꯤ ꯇꯛꯂꯤꯉꯩꯁꯤꯗ ꯑꯩꯈꯣꯏ ꯑꯅꯤꯃꯨꯛ ꯑꯣꯏꯅꯕꯤ ꯁꯥꯟꯅꯔꯒꯨꯝꯁꯤꯀꯣ꯫" ꯂꯥꯏꯖꯅ, "ꯑꯗꯨꯅꯦ, ꯒ꯭ꯌꯥꯟ ꯇꯥꯎꯕ꯫ ꯇꯥꯃꯣꯅ ꯄꯨꯂꯤꯁ ꯑꯣꯏꯔꯁꯨ ꯀꯤꯕꯤꯗꯧ ꯅꯠꯇꯦꯕ꯫ ꯑꯩꯁꯦ ꯑꯣꯖꯥꯅꯤ꯫ ꯄꯨꯂꯤꯁꯇꯒꯤ ꯍꯧꯔꯒ CM ꯐꯥꯎꯕ ꯂꯥꯏꯔꯤꯛ ꯇꯥꯛꯄꯤꯕ ꯉꯝꯂꯤꯕ ꯑꯣꯖꯥ, ꯈꯪꯉꯤꯗꯅ?" ꯂꯣꯌꯥꯅ, "ꯃꯥꯅꯦ, ꯃꯥꯅꯦ, ꯑꯣꯖꯥ ꯃꯌꯥꯝꯒꯤ ꯑꯣꯖꯥꯅꯦ꯫ ꯑꯗꯣ ꯃꯃꯥ, ꯍꯌꯦꯡ ꯆꯠꯀꯦ ꯍꯥꯏꯕ ꯅꯠꯇ꯭ꯔꯣ? ꯃꯣꯏ ꯑꯁꯣꯝ ꯁꯥꯏꯠ ꯂꯣꯏꯅ ꯌꯥꯔꯕꯅꯤꯅ ꯑꯩꯈꯣꯏꯅ ꯅꯣ ꯍꯥꯏꯕꯁꯨ ꯐꯖꯗꯦ꯫ ꯑꯉꯥꯡꯁꯨ ꯃꯔꯥꯏꯕꯛ ꯊꯤꯖꯔꯕꯅꯦ꯫ ꯑꯩꯈꯣꯏꯒ ꯊꯧꯕꯒꯁꯨ ꯃꯔꯤ ꯊꯣꯛꯅꯕꯁꯨ ꯅꯠꯇꯦ꯫ ꯑꯗꯨꯅ ꯑꯗꯨꯝ ꯑꯩꯁꯨ ꯀꯥꯏꯗꯕ꯭ꯔꯥ ꯈꯜꯂꯦ꯫" ꯂꯥꯏꯖꯅ, "ꯑꯩꯁꯨ ꯃꯣꯏꯅ ꯀꯔꯤ ꯈꯟꯈꯤꯅꯤ, ꯏꯆꯥ ꯂꯝ ꯍꯦꯟꯕ ꯇꯥꯔꯗ꯭ꯔꯅ ꯄꯥꯈꯠꯂꯨꯕꯅꯦ꯫ ꯃꯣꯏꯅ ꯌꯥꯔꯗꯤ ꯌꯥꯔꯦ, ꯀꯩꯗꯧꯔꯒꯦ? ꯍꯌꯦꯡ ꯉꯟꯇꯥꯅ ꯀꯦꯊꯔꯒ ꯆꯠꯂꯒꯦ꯫ ꯉꯟꯇꯥꯅ ꯏꯃꯧ ꯐꯪꯕꯁꯤꯅ ꯐꯔꯦ꯫ ꯑꯩꯈꯣꯏꯅ ꯊꯦꯡꯅ ꯌꯨꯝ ꯄꯥꯜꯂꯕꯅꯤꯅ ꯁꯤꯅꯕꯨ ꯐꯔꯦ꯫" ꯂꯣꯌꯥꯅ, "ꯐꯔꯦ ꯐꯔꯦ, ꯁꯤꯅ ꯏꯟꯁꯥꯡ ꯑꯍꯥꯎꯕ ꯆꯥꯁꯤ꯫ ꯉꯔꯥꯡꯒꯤ ꯉꯥ ꯑꯇꯥꯎꯕꯗꯨ ꯈꯥꯃꯦꯟ ꯑꯁꯤꯟꯕꯗꯨꯒ ꯊꯣꯡꯗꯣꯛꯎ꯫" ꯂꯥꯏꯖꯅ, "ꯊꯣꯡꯒꯦꯗ ꯍꯦ꯫" ꯃꯉꯥꯜ ꯃꯥꯏ ꯀꯥꯗ ꯆꯪꯂꯛꯇꯨꯅ ꯐꯃꯨꯡꯗ ꯍꯤꯞꯂꯒ ꯑꯕꯦꯝꯃꯗ ꯀꯣꯜ ꯇꯧꯔꯝꯃꯤ꯫ ꯑꯕꯦꯝꯃꯅ, "ꯍꯦꯜꯂꯣ꯫" ꯃꯉꯥꯜꯅ, "ꯍꯥꯎ, ꯄꯥꯎ ꯅꯨꯡꯉꯥꯏꯕ ꯑꯃ ꯂꯩꯔꯦ꯫" ꯑꯕꯦꯝꯃꯅ, "ꯉꯁꯥꯏꯗꯤ ꯄꯥꯎ ꯅꯨꯡꯉꯥꯏꯔꯤꯁꯤꯗꯤ, ꯀꯔꯝꯕ ꯑꯍꯦꯟꯕꯅꯣ?" ꯃꯉꯥꯜꯅ, "ꯍꯌꯦꯡ ꯑꯩꯈꯣꯏ ꯏꯃꯥꯅ ꯅꯪ ꯍꯥꯏꯅꯕ ꯂꯥꯛꯑꯅꯤ꯫ ꯅꯦꯅꯦꯗꯁꯨ ꯈꯔ ꯍꯥꯏꯌꯣ꯫" ꯑꯕꯦꯝꯃꯅ, "ꯍꯥ? ꯀꯔꯤ? ꯊꯨꯃꯟꯗ꯭ꯔꯣ ꯌꯥꯝꯅ?" ꯃꯉꯥꯜꯅ, "ꯊꯨꯗꯕ ꯌꯥꯗ꯭ꯔꯦ, ꯏꯀꯨꯕꯣꯛꯅ ꯍꯥꯏꯔꯝꯃꯦ꯫" ꯑꯕꯦꯝꯃꯅ, "ꯑꯁ, ꯕꯕꯥꯅ ꯀꯔꯤ ꯍꯥꯏꯔꯤꯕ?" ꯃꯉꯥꯜꯅ, "ꯍꯟꯗꯛ ꯍꯞꯇꯥꯁꯤꯗ ꯅꯪ ꯅꯨꯡꯁꯤꯔꯗꯤ ꯍꯥꯏꯅꯕ ꯂꯥꯛꯍꯜꯂꯣꯌꯦ꯫ ꯌꯥꯝ ꯅꯨꯡꯁꯤꯕꯩ ꯍꯌꯦꯡ ꯍꯦꯛꯇ ꯂꯥꯛꯍꯜꯂꯒꯦ꯫ ꯄꯥꯕꯨꯡꯒ ꯏꯃꯥꯒꯅꯁꯨ ꯍꯌꯦꯡ ꯆꯠꯅꯤ ꯍꯥꯏ꯫ ꯃꯣꯏꯁꯨ ꯂꯣꯏꯅ ꯌꯥꯔꯦ꯫" ꯑꯕꯦꯝꯃꯅ, "ꯄꯦꯜꯂꯕꯅꯤꯗ, ꯑꯩꯗꯤ ꯀꯣꯂꯦꯖꯀꯁꯦ ꯇꯝꯕ ꯂꯣꯏꯁꯤꯟꯖꯒꯦ ꯈꯟꯕꯅꯤ꯫" ꯃꯉꯥꯜꯅ, "ꯀꯣꯂꯦꯖꯇꯣ ꯇꯝꯗ꯭ꯔꯁꯨ ꯌꯥꯔꯦ, ꯇꯝꯁꯨ ꯇꯝꯍꯜꯂꯣꯏ꯫ ꯁꯦꯟꯅꯕ ꯉꯝꯃꯣꯏ ꯑꯩ꯫ ꯑꯩ ꯊꯕꯛ ꯇꯧꯔꯦ꯫ ꯅꯪꯁꯨ 12 ꯁꯥꯔꯇꯤꯐꯤꯀꯦꯠꯇꯨꯅ ꯆꯥꯅꯕ ꯑꯃ ꯇꯦꯛ ꯇꯦꯛ ꯇꯧꯍꯟꯅꯤ꯫ ꯒ꯭ꯔꯦꯖꯨꯑꯦꯁꯟꯗꯨꯅ ꯆꯤꯡꯗꯔ ꯃꯥꯟꯗꯔ ꯊꯥꯍꯜꯂꯒ ꯂꯣꯏꯁꯤꯟꯍꯟꯅꯤ꯫ ꯌꯥꯔꯦꯀꯣ?" ꯑꯕꯦꯝꯃꯅ, "ꯑꯁ, ꯑꯩꯕꯨ ꯁꯥꯔꯇꯤꯐꯤꯀꯦꯠ ꯈꯛꯇꯒꯤ ꯒ꯭ꯔꯦꯖꯨꯑꯦꯠ ꯑꯣꯟꯗꯣꯔꯕ?" ꯃꯉꯥꯜꯅ, "ꯇꯟꯖꯥ ꯆꯥꯗꯅ ꯂꯥꯏꯔꯤꯛꯇ ꯌꯥꯝ ꯉꯥꯎꯕꯤꯒ ꯑꯃꯨꯛ ꯁꯥꯔꯛꯑꯅꯨ꯫ ꯑꯩ ꯁꯥꯎꯔꯛꯀꯅꯤ ꯂꯨꯍꯣꯡꯉꯝꯗꯥꯏꯁꯤꯗ꯫" ꯑꯕꯦꯝꯃꯅ, "ꯑꯩꯗꯤ ꯑꯣꯟꯊꯣꯛꯅ ꯏꯀꯥꯏꯈ꯭ꯔꯦꯗ ꯂꯨꯍꯣꯡꯗꯣꯏꯁꯦ꯫" ꯃꯉꯥꯜꯅ, "ꯀꯔꯤꯒꯤ ꯏꯀꯥꯏꯔꯤꯕ?" ꯑꯕꯦꯝꯃꯅ, "ꯁꯨꯝ꯫" ꯃꯉꯥꯜꯅ, "ꯌꯥꯔꯦ, ꯇꯣꯛꯍꯧꯔꯣ, ꯑꯩ ꯊꯝꯃꯒꯦ꯫ ꯅꯠꯇ꯭ꯔꯗꯤ ꯑꯃꯨꯛ ꯀꯞꯂꯛꯑꯅꯤ꯫ ꯅꯣꯏ ꯕꯕꯥꯗ ꯍꯌꯦꯡ ꯑꯩꯈꯣꯏ ꯏꯃꯥ ꯍꯣꯏ ꯂꯥꯛꯀꯅꯤ ꯍꯥꯏꯔꯣ꯫ ꯑꯩ ꯊꯝꯃꯦꯀꯣ, ꯍꯣꯔꯦꯟ ꯇꯨꯝꯃꯝꯗꯥꯏꯗ ꯐꯣꯟ ꯇꯧꯔꯛꯀꯦ꯫" ꯑꯗꯨ ꯍꯥꯏꯔꯝꯃꯒ ꯃꯉꯥꯜꯗꯨ ꯐꯣꯟ ꯊꯝꯈ꯭ꯔꯦ꯫ ꯑꯕꯦꯝꯃ ꯐꯣꯟꯗꯨ ꯊꯝꯂꯒ ꯉꯥꯏꯍꯥꯛ ꯇꯨꯃꯤꯟꯅ ꯐꯝꯂꯒ ꯂꯩ꯫ ꯅꯤꯡꯁꯤꯡꯂꯛꯏ, ꯑꯉꯥꯡ ꯑꯣꯏꯔꯤꯉꯩ, ꯋꯥꯈꯜ ꯃꯄꯨꯡ ꯐꯥꯗ꯭ꯔꯤꯉꯩ ꯂꯨꯍꯣꯡꯈꯤꯕꯒꯤ ꯃꯇꯝꯗꯨ꯫ ꯈꯪꯍꯧꯗꯦ, ꯃꯁꯥ ꯄꯨꯝꯕ ꯇꯨ ꯆꯨꯡꯈꯤ꯫ ꯈꯪꯍꯧꯗꯦ, ꯃꯤꯠꯂꯨ ꯄꯤꯔꯥꯡ ꯏꯍꯧꯔꯛꯏ꯫ ꯃꯁꯥꯗ ꯑꯀꯤꯕ ꯐꯥꯎꯔꯛꯂꯝꯃꯤ꯫ ꯄꯤꯁꯨ ꯂꯦꯞꯄ ꯂꯩꯇꯅ ꯇꯥꯔꯛꯏ꯫ ꯉꯥꯏꯍꯥꯛ ꯋꯥꯈꯜ ꯈꯟꯅ ꯈꯟꯅ ꯑꯕꯦꯝꯃ ꯇꯨꯝꯊꯈꯤꯕ ꯈꯪꯍꯧꯗ꯭ꯔꯦ꯫ ꯉꯥꯏꯍꯥꯛ ꯂꯩꯔꯒ ꯅꯨꯃꯤꯗꯥꯡꯒꯤ ꯆꯥꯛ ꯂꯣꯏꯔꯗꯨꯅ ꯆꯥꯛ ꯆꯥꯁꯦꯅ ꯀꯧꯅꯔꯛꯂꯝꯃꯤ꯫ ꯇꯣꯝꯊꯤꯟꯅ, "ꯑꯣꯏ, ꯑꯕꯦꯝꯃ, ꯇꯥꯕ꯭ꯔꯣ? ꯇꯨꯝꯃꯤꯔꯣ ꯃꯁꯤ ꯑꯉꯥꯡꯁꯤꯕꯣ? ꯍꯧꯒꯠꯂꯣꯅꯦ, ꯆꯥꯛ ꯆꯥꯎꯔꯁꯦ꯫" ꯑꯕꯦꯝꯃ ꯃꯤꯀꯞ ꯊꯣꯔꯛꯑꯦ꯫ "ꯑꯦ, ꯇꯥꯃꯣꯆꯧ, ꯑꯩꯗꯤ ꯇꯨꯝꯊꯔꯨꯔ ꯃꯥꯜꯂꯦ, ꯂꯥꯛꯑꯒꯦ꯫" ꯇꯣꯝꯊꯤꯟꯅ, "ꯂꯥꯛꯑꯣ, ꯂꯥꯛꯑꯣ꯫" ꯑꯕꯦꯝꯃꯁꯨ ꯆꯥꯛ ꯆꯥꯅꯕ ꯃꯈꯥꯗ ꯀꯨꯝꯊꯔꯛꯂꯝꯃꯤ꯫ ꯃꯌꯥꯝ ꯄꯨꯟꯅ ꯗꯥꯏꯅꯤꯡ ꯍꯣꯜꯗ ꯂꯩꯔꯝꯃꯤ꯫ ꯊꯧꯕꯅ, "ꯀꯩꯗꯧꯔꯦ ꯑꯕꯦꯝꯃ? ꯅꯁꯥ ꯅꯨꯡꯉꯥꯏꯇ꯭ꯔꯕꯣ?" ꯑꯕꯦꯝꯃꯅ, "ꯀꯩꯁꯨ ꯇꯧꯗꯦꯗ ꯄꯄꯥ꯫ ꯑꯗꯣ ꯄꯥ, ꯀꯩꯅꯣꯝ ꯍꯥꯏꯒꯦ꯫" ꯊꯧꯕꯅ, "ꯍꯥꯏꯌꯨꯅꯦ, ꯍꯥꯏꯌꯨꯅꯦ꯫" ꯑꯕꯦꯝꯃꯅ, "ꯇꯥꯃꯣ ꯃꯉꯥꯜꯒꯤ ꯏꯃꯥꯍꯣꯏ ꯍꯌꯦꯡ ꯍꯥꯏꯅ ꯁꯤꯡꯅꯕ ꯂꯥꯛꯀꯅꯤ ꯍꯥꯏꯔꯛꯑꯦ꯫" ꯊꯧꯕꯗꯨ ꯆꯥꯛ ꯆꯥꯔꯝꯕꯗꯒꯤ ꯈꯪꯍꯥ ꯍꯥꯔꯛꯏ꯫ ꯊꯥꯅꯤꯜꯅ, "ꯍꯩ, ꯀꯩꯗꯧꯔꯦ? ꯏꯁꯤꯡ ꯊꯛꯆꯜꯂꯨ꯫" ꯂꯩꯁꯅꯥꯅ, "ꯀꯔꯤ? ꯏꯅꯝꯃ ꯍꯌꯦꯡ ꯂꯥꯛꯀꯅꯤ ꯍꯥꯏꯕ?" ꯑꯕꯦꯝꯃꯅ, "ꯎꯝ꯫" ꯊꯧꯕꯅ, "ꯊꯨꯈ꯭ꯔꯦꯗꯀꯣ꯫ ꯌꯥꯏ, ꯌꯥꯏ꯫ ꯑꯩꯅ 1 ꯋꯤꯛ ꯍꯥꯏꯔꯒ ꯃꯣꯏꯅ 1 ꯗꯦꯗ ꯅꯩꯔꯛꯏꯅꯦ꯫ ꯌꯥꯏ, ꯌꯥꯏ, ꯌꯥꯏ꯫" ꯊꯥꯅꯤꯜꯅ, "ꯌꯥꯍꯜꯂꯁꯤ, ꯌꯥꯍꯜꯂꯁꯤ꯫ ꯅꯪꯅ ꯒꯤꯔꯤ ꯒꯤꯔꯤ ꯇꯛꯂꯨꯕꯩꯅꯤ꯫" ꯂꯩꯁꯅꯥꯅ, "ꯑꯁ, ꯍꯌꯦꯡ ꯍꯦꯛꯇ꯫ ꯃꯣꯏꯁꯨ ꯏꯆꯥꯅꯨꯄꯤꯁꯦ ꯌꯥꯝ ꯄꯥꯝꯂꯝꯃꯤꯕꯣꯏꯔꯦ꯫" ꯇꯣꯝꯊꯤꯟꯅ, "ꯑꯗꯨꯗꯤ ꯑꯩꯈꯣꯏ ꯑꯕꯦꯝꯃꯁꯤ ꯂꯨꯍꯣꯡꯕ ꯇꯥꯔꯦ꯫" ꯊꯥꯅꯤꯜꯅ, ꯍꯣꯡꯊꯔꯒ ꯂꯣꯏꯔꯦꯗꯅ꯫" ꯊꯧꯕꯅ, "ꯍꯣꯡꯅꯤ, ꯆꯥꯎꯅ ꯍꯣꯡꯅꯤ꯫ ꯀ꯭ꯂꯥꯁꯤꯛ ꯒ꯭ꯔꯥꯟꯗꯦꯗ ꯍꯦꯛꯇ ꯍꯣꯡꯉ ꯂꯣꯏꯔꯦ꯫" ꯇꯣꯝꯊꯤꯟꯅ, "ꯑꯗꯨꯅ ꯐꯅꯤ ꯀꯀꯥ꯫" ꯊꯥꯅꯤꯜꯅ, "ꯌꯥꯏꯅꯦ, ꯗꯨꯝ ꯗꯥꯝꯗ ꯇꯧꯊꯔꯁꯤ꯫" ꯊꯧꯕꯅ, "ꯀꯣꯏꯒꯁꯦ ꯈꯥꯛꯊꯔꯒꯦ꯫ ꯑꯩꯕꯨ ꯀꯣꯠ ꯁꯨꯠ ꯑꯅꯧꯕ ꯑꯃ ꯂꯩꯕ ꯇꯥꯔꯤꯕ꯭ꯔꯣ?" ꯂꯩꯁꯅꯥꯅ, "ꯀꯔꯤꯒꯤ ꯀꯣꯠꯅꯣ? ꯐꯩꯖꯣꯝ ꯁꯦꯠꯀꯗꯕꯅꯤ꯫ ꯆꯔꯆꯇ ꯍꯣꯡꯕꯗꯧꯅ ꯍꯣꯡꯁꯦ ꯍꯥꯏꯔꯣ? ꯄꯣꯠꯂꯣꯏꯒ ꯐꯖꯅ ꯁꯦꯠꯍꯟꯗꯧꯔꯤ ꯏꯆꯥꯗꯤ꯫" ꯇꯣꯝꯊꯤꯟꯅ, "ꯏꯆꯟꯅ ꯍꯥꯟꯕ ꯇꯥꯔꯤꯕꯣ ꯇꯧꯔꯤꯁꯤꯕꯣ?" ꯊꯧꯕꯅ, "ꯅꯪꯁꯨ ꯊꯤꯔꯒꯦ ꯍꯥꯏꯔꯣ? ꯄꯨꯁꯜꯂꯛꯑꯣ, ꯑꯃꯨꯛꯇ ꯑꯅꯤ ꯍꯣꯡꯉꯁꯤꯅꯦ꯫" ꯇꯣꯝꯊꯤꯟꯅ, "ꯑꯗꯨꯅ ꯐꯔꯗ꯭ꯔꯥ ꯀꯀꯥ?" ꯊꯥꯅꯤꯜꯅ, "ꯍꯩ, ꯅꯃꯥꯏ ꯀꯥꯏꯅꯤ꯫ ꯑꯉꯥꯡꯅ ꯍꯩꯔꯥꯡꯉꯤꯉꯩꯗ ꯌꯨꯔꯥꯡꯂꯛꯀꯅꯨꯀꯣ꯫ ꯆꯩ ꯅꯤꯅꯨ꯫" ꯇꯣꯝꯊꯤꯟꯅ, "ꯐꯥꯒꯤ ꯇꯧꯕꯅꯤꯕ, ꯂꯛꯅꯕꯒꯁꯦ ꯌꯥꯗ꯭ꯔꯦ꯫" ꯊꯥꯅꯤꯜꯅ, "ꯐꯥꯒꯤ ꯃꯇꯥꯡ ꯆꯥꯗꯦꯀꯣ꯫" ꯂꯩꯁꯅꯥꯅ, "ꯍꯌꯦꯡꯁꯤꯕꯨ ꯀꯅꯥ ꯀꯧꯔꯨꯁꯤꯒꯦ? ꯑꯩꯈꯣꯏ ꯂꯩꯀꯥꯏꯒꯤ ꯏꯅꯦ ꯁꯈꯤ ꯀꯧꯔꯨꯗꯕ ꯌꯥꯗꯦ꯫ ꯏꯃꯥꯒ ꯑꯩꯈꯣꯏ ꯑꯍꯨꯝ ꯁꯨꯔꯗꯤ ꯐꯔꯦꯗꯅ꯫" ꯊꯧꯕꯅ, "ꯀꯧ, ꯀꯧ, ꯃꯤ 10ꯃꯨꯛ ꯍꯦꯛꯇ ꯀꯧ ꯏꯇꯩꯃ꯫" ꯂꯩꯁꯅꯥꯅ, "ꯀꯧꯒꯦꯗ ꯍꯦ, ꯃꯩꯔꯥ ꯄꯥꯏꯕꯤ ꯄꯨꯂꯞ꯫" ꯊꯥꯅꯤꯜꯅ, "ꯑꯗꯩꯗꯤ ꯅꯣꯏ ꯑꯅꯤ ꯄꯛꯁꯤꯜꯂꯛꯇ꯭ꯔꯦ꯫" ꯇꯣꯝꯅꯥꯎꯅ, "ꯆꯥꯛ ꯑꯝꯇ ꯆꯥꯁꯤꯗ, ꯑꯍꯜ ꯃꯌꯥꯝ ꯏꯔꯥꯡ ꯍꯦꯟꯃꯜꯂꯦ꯫" ꯊꯧꯕꯅ ꯅꯣꯛꯂꯒ, "ꯍꯩ ꯃꯔꯨ, ꯅꯪ ꯑꯉꯥꯡ ꯑꯣꯏꯔꯤ, ꯁꯨꯝꯕꯁꯤ ꯈꯪꯈꯤꯔꯣꯏ꯫" ꯊꯥꯅꯤꯜꯅ, "ꯑꯗꯨꯅꯦ, ꯇꯨꯃꯤꯟ ꯂꯩꯌꯨ꯫ ꯏꯃꯥꯒ ꯄꯥꯕꯨꯡꯒꯗꯤ ꯆꯥꯛ ꯆꯥꯈ꯭ꯔꯕꯣ?" ꯂꯩꯁꯅꯥꯅ, "ꯄꯤꯖꯈ꯭ꯔꯦ ꯉꯁꯥꯏꯅ ꯑꯩꯅ꯫" ꯊꯥꯅꯤꯜꯅ, "ꯐꯔꯦ, ꯐꯔꯦ, ꯑꯗꯨꯗꯤ ꯍꯣꯔꯦꯟ ꯏꯃꯥꯗ ꯅꯪꯅ ꯍꯦꯛ ꯍꯧꯗꯣꯛꯑꯣ꯫" ꯂꯩꯁꯅꯥꯅ, "ꯍꯣꯏ, ꯍꯣꯔꯦꯟ ꯍꯥꯏꯔꯒꯦ꯫" ꯊꯧꯕꯅ, "ꯏꯇꯩꯃ, ꯆꯥꯛ ꯈꯤꯇ ꯍꯥꯞꯄꯣ, ꯑꯩ ꯆꯥꯛ ꯌꯥꯝ ꯀꯟꯅ ꯆꯪꯈꯠꯂꯛꯏꯌꯦ꯫" ꯊꯧꯕꯒꯤ ꯋꯥꯇꯥꯗꯨꯗ ꯃꯌꯥꯝꯗꯨ ꯋꯥ ꯋꯥ ꯅꯣꯛꯏ꯫ ꯃꯌꯥꯝꯗꯨ ꯍꯔꯥꯎ ꯍꯔꯥꯎ ꯆꯥꯛ ꯆꯥꯔꯕ ꯃꯇꯨꯡ ꯃꯥꯏ ꯃꯥꯏ ꯀꯥꯗ ꯆꯪꯈ꯭ꯔꯦ꯫ ꯇꯣꯝꯊꯤꯟꯁꯨ ꯐꯃꯨꯡꯗ ꯆꯪꯂꯒ ꯌꯥꯏꯁꯅꯥꯗ ꯀꯣꯜ ꯇꯧꯔꯝꯃꯤ꯫ ꯇꯣꯝꯊꯤꯟꯅ, "ꯀꯩꯅꯣ ꯋꯦꯇꯤꯡ ꯂꯩꯔꯤꯁꯤꯅ?" ꯌꯥꯏꯁꯅꯥ ꯑꯃꯨꯛ ꯀꯣꯜ ꯕꯦꯛ ꯇꯧꯔꯛꯏ꯫ ꯌꯥꯏꯁꯅꯥꯅ, "ꯍꯜꯂꯣ, ꯗꯥ?" ꯇꯣꯝꯊꯤꯟꯅ, "ꯀꯅꯥꯒꯅꯣ ꯋꯦꯇꯤꯡ ꯂꯩꯔꯤꯗꯣ?" ꯌꯥꯏꯁꯅꯥꯅ, "ꯁꯥꯔꯒ ꯋꯥꯔꯤ ꯁꯥꯔꯝꯕꯅꯦ꯫" ꯇꯣꯝꯊꯤꯟꯅ, "ꯁꯥꯔ ꯍꯥꯏꯗꯤ ꯀꯅꯥ?" ꯌꯥꯏꯁꯅꯥꯅ, "ꯊꯥꯏꯅ 12 ꯀꯥꯔꯤꯉꯩ ꯃꯦꯊꯁꯀꯤ ꯇ꯭ꯌꯨꯁꯟ ꯇꯧꯔꯛꯄ ꯑꯣꯖꯥꯅꯤꯗ꯫ ꯑꯣꯖꯥ ꯑꯣꯏꯕ ꯇꯣꯛꯑꯒ ꯁꯣꯁꯦꯜ ꯋꯦꯜꯐꯤꯌꯔꯗ ꯊꯕꯛ ꯈꯜꯂꯛꯏ꯫ 25 ꯂꯥꯛꯁ ꯄꯤꯈꯤ ꯍꯥꯏꯔꯛꯑꯝꯕꯅꯦ꯫" ꯇꯣꯝꯊꯤꯟꯅ, "ꯑꯁ, 25 ꯂꯥꯛꯁ ꯄꯤꯔꯒ ꯊꯕꯛ ꯇꯧꯔꯤꯕ? ꯑꯩ ꯑꯣꯏꯔꯗꯤ ꯇꯧꯔꯔꯣꯏ꯫ ꯄꯩꯁꯥ ꯄꯤꯔꯒ ꯊꯕꯛ ꯇꯧꯕ ꯍꯧꯅꯗꯦ꯫" ꯌꯥꯏꯁꯅꯥꯅ, "ꯃꯥꯅꯦ, ꯑꯗꯨꯕꯨ ꯀꯩꯗꯤ ꯎꯄꯥꯏ ꯂꯩ? ꯁꯦꯜ ꯌꯥꯎꯗ꯭ꯔꯕꯗꯤ ꯊꯕꯛ ꯑꯃꯠꯇ ꯌꯥꯗ꯭ꯔꯦ ꯍꯧꯖꯤꯛ ꯃꯇꯝꯁꯦ꯫ ꯄ꯭ꯔꯥꯏꯚꯦꯠꯇ ꯐꯥꯎ ꯗꯤꯄꯣꯖꯤꯠ ꯆꯥꯎꯅ ꯆꯥꯎꯅ ꯂꯧꯅꯔꯦ, ꯊꯕꯛ ꯇꯧꯖꯒꯦ ꯍꯥꯏꯕ ꯐꯥꯎ꯫" ꯇꯣꯝꯊꯤꯟꯅ, "ꯑꯗꯨꯅꯦ, ꯑꯗꯨꯕꯨ ꯀꯥ ꯍꯦꯟꯅ ꯂꯥꯏ ꯍꯩꯈ꯭ꯔꯕꯗꯤ ꯁꯦꯜ ꯌꯥꯎꯗ꯭ꯔꯕꯁꯨ ꯌꯥꯏ꯫ ꯃꯔꯛ ꯃꯌꯥ ꯀꯥꯡꯕꯨꯁꯤꯅꯤ ꯋꯥꯔꯤꯁꯦ꯫ ꯑꯩꯁꯨ ꯕꯤꯖꯤꯅꯦꯁ ꯑꯣꯏꯅ ꯇꯧꯔꯁꯤꯔ ꯈꯜꯂꯕꯅꯦ꯫" ꯌꯥꯏꯁꯅꯥꯅ, "ꯄꯩꯁꯥ ꯂꯩꯔꯗꯤ ꯇꯧꯁꯤꯜꯂꯣ, ꯐꯩ ꯀꯩꯅꯣ꯫" ꯇꯣꯝꯊꯤꯟꯅ, "ꯊꯕꯛ ꯑꯃꯅꯤꯗꯤ ꯇ꯭ꯔꯥꯏ ꯇꯧꯔꯝꯈꯤꯒꯦ ꯑꯩꯁꯨ꯫ ꯆꯥꯛꯀ ꯆꯥꯔꯕꯣ ꯅꯪꯕꯣ?" ꯌꯥꯏꯁꯅꯥꯅ, "ꯆꯥꯗ꯭ꯔꯤꯗ, ꯆꯥꯔꯅꯤ꯫" ꯇꯣꯝꯊꯤꯟꯅ, "ꯌꯥꯝ ꯊꯦꯡꯉꯤꯅ꯫" ꯌꯥꯏꯁꯅꯥꯅ, "ꯑꯩꯈꯣꯏꯗꯤ ꯄꯨꯡ 9ꯗ ꯑꯗꯨꯝ ꯆꯥꯔꯤꯗꯨꯗꯤ꯫" ꯇꯣꯝꯊꯤꯟꯅ, "ꯐꯔꯦ ꯐꯔꯦ, ꯆꯥꯊꯣꯛꯎꯔꯣ꯫ ꯍꯣꯔꯦꯟ ꯐꯃꯨꯡ ꯆꯪꯕꯗ ꯍꯥꯏꯔꯛꯑꯣꯀꯣ꯫" ꯌꯥꯏꯁꯅꯥꯅ, "ꯍꯣꯏꯗ꯫" ꯁꯣꯝꯗꯅ ꯃꯉꯥꯜꯒ ꯑꯕꯦꯝꯃꯒ ꯋꯥꯔꯤ ꯁꯥꯔꯝꯃꯤ꯫ ꯑꯕꯦꯝꯃꯅ, "ꯑꯩꯗꯤ ꯇꯟꯕꯅ ꯂꯣꯏꯔꯦ, ꯌꯥꯝ ꯊꯨꯃꯟꯈ꯭ꯔꯦ ꯇꯧꯔꯤꯁꯦ꯫" ꯃꯉꯥꯜꯅ, "ꯐꯠꯇ꯭ꯔꯣ ꯁꯤꯅ, ꯑꯄꯪꯕꯤ, ꯉꯟꯇꯥ ꯑꯉꯥꯡ ꯁꯦꯝꯍꯧꯅꯕ?" ꯑꯕꯦꯝꯃꯅ, "ꯀꯔꯤ ꯍꯥꯏꯕ?" ꯃꯉꯥꯜꯅ, "ꯀꯩꯅꯣ, ꯉꯟꯇꯥꯅ ꯏꯆꯥ ꯁꯦꯝꯍꯧꯕꯅ ꯐꯠꯇ꯭ꯔꯥ ꯍꯥꯏꯕ? ꯄꯥꯕꯨꯡ ꯍꯣꯏꯁꯨ ꯑꯍꯟ ꯑꯣꯏꯗ꯭ꯔꯤꯉꯩꯗ꯫" ꯑꯕꯦꯝꯃꯅ, "ꯏꯁ, ꯏꯁ, ꯇꯜꯂꯤꯆꯣ꯫" ꯃꯉꯥꯜꯅ, "ꯀꯩꯒꯤ ꯇꯟꯕ? ꯆꯩ ꯆꯥꯅꯤ ꯑꯉꯥꯡꯅ꯫" ꯑꯕꯦꯝꯃꯅ, "ꯑꯗꯣ ꯂꯨꯍꯣꯡꯕꯗꯣ ꯀ꯭ꯂꯥꯁꯤꯛ ꯒ꯭ꯔꯥꯟꯗꯦꯗ ꯍꯣꯡꯅꯤꯅ ꯀꯟꯅ ꯍꯥꯏꯔꯤꯌꯦ꯫" ꯃꯉꯥꯜꯅ, "ꯐꯔꯦ ꯀꯩꯅꯣ ꯑꯗꯨꯅ, ꯂꯩꯀꯥꯏꯗ ꯍꯣꯡꯉꯒ ꯊꯣꯛ ꯊꯥꯛ ꯋꯥꯊꯤ ꯋꯥꯔꯦꯝ ꯉꯥꯡꯅꯅꯕ꯫" ꯑꯕꯦꯝꯃꯅ, "ꯄꯄꯥ ꯍꯣꯏꯅꯁꯨ ꯑꯗꯨꯃꯥꯏꯅ ꯈꯜꯂꯝꯗꯧ ꯃꯥꯜꯂꯦ꯫" ꯃꯉꯥꯜꯅ, "ꯅꯪ ꯍꯌꯦꯡ ꯆꯥꯒꯗꯣ ꯁꯪꯒꯣꯝ ꯌꯥꯝ ꯍꯥꯞꯄꯒ ꯄꯤꯊꯛꯂꯣꯀꯣ ꯏꯃꯥꯗꯣ꯫" ꯑꯕꯦꯝꯃꯅ, "ꯀꯣꯐꯤ ꯑꯣꯏꯅ ꯌꯥꯔꯣꯏꯗ꯭ꯔꯣ?" ꯃꯉꯥꯜꯅ, "ꯀꯩ ꯍꯥꯏꯕ ꯑꯗꯨꯅ?" ꯑꯕꯦꯝꯃꯅ, "ꯍꯪꯉꯤꯅꯤ ꯀꯩꯅꯣ, ꯆꯥ ꯅꯠꯇꯕ ꯌꯥꯕ꯭ꯔꯥꯅ?" ꯃꯉꯥꯜꯅ, "ꯍꯣ, ꯆꯤꯀꯟ ꯁꯨꯞ ꯑꯣꯏꯅ ꯍꯦꯛ ꯇꯧꯔꯛꯑꯣ, ꯀꯩꯅꯣ ꯈꯪꯗꯦꯃꯤ꯫" ꯑꯕꯦꯝꯃ ꯅꯣꯛꯂꯒ, "ꯑꯗꯣ ꯇꯥꯃꯣꯒꯤ ꯊꯕꯛꯇꯣ ꯍꯪꯆꯤꯠ ꯖꯣꯏꯟ ꯇꯧꯅꯤ ꯍꯥꯏꯕꯗꯣ ꯁꯨꯇꯤ ꯂꯧꯕ ꯌꯥꯗꯣꯔꯤꯕꯣ?" ꯃꯉꯥꯜꯅ, "ꯂꯧꯔꯔꯣꯏ, ꯂꯨꯍꯣꯡꯕ ꯅꯨꯃꯤꯠꯇꯨꯈꯛ ꯂꯧꯔꯒꯦ, ꯑꯇꯩꯗꯤ ꯀꯩꯗꯧꯔꯨꯅꯤ?" ꯑꯕꯦꯝꯃꯅ, "ꯀꯥꯏꯗꯦꯗ, ꯕꯣꯔ ꯕꯥꯇꯣꯟꯗꯨꯅ ꯑꯌꯨꯛ ꯉꯟꯇꯥ ꯂꯥꯛꯍꯜꯂꯒꯦ, ꯊꯕꯛ ꯆꯠꯄ ꯅꯪꯅꯕ꯫" ꯃꯉꯥꯜꯅ, "ꯁꯦꯁ, ꯒ꯭ꯌꯥꯟ ꯇꯥꯁꯤꯜꯂꯛꯏꯀꯣ ꯑꯉꯥꯡꯁꯦ꯫" ꯑꯕꯦꯝꯃꯅ, "ꯇꯥꯗ꯭ꯔꯗꯤ ꯀꯩꯅꯣ, ꯍꯧꯖꯤꯛꯇꯤ ꯇꯦꯟꯁꯟ ꯑꯃꯠꯇ ꯂꯩꯇ꯭ꯔꯦ, ꯁ꯭ꯇ꯭ꯔꯦꯁꯀ ꯂꯩꯍꯟꯕ ꯌꯥꯗ꯭ꯔꯦ, ꯁꯛ ꯊꯤꯖꯤꯟꯕ ꯌꯥꯕ ꯅꯠꯇꯦ꯫" ꯃꯉꯥꯜꯅ, "ꯒꯨꯗ, ꯑꯗꯨꯃꯥꯏꯅ ꯅꯨꯡꯉꯥꯏꯅ ꯂꯩꯗꯧꯅꯦ꯫" ꯑꯕꯦꯝꯃꯅ, "ꯍꯌꯦꯡꯁꯨ ꯉꯟꯅ ꯍꯧꯒꯠꯇꯣꯏꯅꯤ, ꯇꯨꯝꯅꯕ ꯇꯧꯔꯒꯦ ꯇꯥꯃꯣ, ꯌꯥꯕ꯭ꯔꯣ?" ꯃꯉꯥꯜꯅ, "ꯐꯔꯦ ꯐꯔꯦ, ꯇꯨꯝꯃꯣ ꯇꯨꯝꯃꯣ꯫" ꯑꯁꯤ ꯍꯥꯏꯔꯒ ꯃꯉꯥꯜꯗꯨ ꯐꯣꯟ ꯊꯝꯈ꯭ꯔꯦ꯫ ꯑꯍꯤꯡꯗꯨ ꯍꯧꯈꯤꯗꯨꯅ ꯍꯥꯏꯅꯈꯤꯕ ꯃꯇꯨꯡ ꯏꯟꯅ ꯂꯥꯏꯖꯁꯨ ꯂꯩꯀꯥꯏꯒꯤ ꯃꯆꯦ ꯑꯅꯤꯒ ꯑꯕꯦꯝꯃꯍꯣꯏꯗ ꯂꯥꯛꯂꯝꯃꯤ꯫ ꯂꯩꯁꯅꯥꯅ ꯐꯤꯗꯥ ꯊꯥꯗꯨꯅ ꯃꯥꯡꯒꯣꯟꯗ ꯄꯨꯂꯞ ꯐꯝꯂꯝꯃꯤ꯫ ꯂꯥꯏꯖꯅ, "ꯂꯩꯁꯅꯥ, ꯋꯥꯁꯤ ꯀꯃꯥꯏꯅ ꯍꯧꯗꯣꯛꯇꯣꯏꯅꯣ ꯈꯪꯗ꯭ꯔꯤꯃꯤ ꯅꯪꯕꯣ꯫" ꯂꯩꯁꯅꯥꯍꯣꯏꯁꯨ ꯁꯥꯟꯇꯤꯒ ꯂꯩꯀꯥꯏꯒꯤ ꯑꯍꯟ ꯑꯍꯨꯝ ꯑꯃꯒ ꯃꯈꯣꯏ ꯃꯉꯥ ꯅꯨꯄꯥ ꯃꯌꯨꯝꯒꯤ ꯑꯍꯜꯁꯤꯡꯗꯨꯒ ꯃꯥꯌꯣꯛꯅꯔꯒ ꯃꯥꯡꯒꯣꯜꯗꯨꯗ ꯐꯝꯂꯝꯃꯤ꯫ ꯁꯈꯤꯅ ꯈꯨꯝꯂꯛꯏ, "ꯍꯦꯛꯇ ꯍꯥꯏꯌꯨ ꯏꯅꯥꯎꯁꯤꯗꯤ꯫ ꯁꯤꯗ ꯏꯀꯥꯏꯕ, ꯇꯧꯍꯩꯕ, ꯇꯧꯍꯩꯗꯕ ꯀꯔꯤꯁꯨ ꯂꯩꯇꯦ꯫ ꯑꯩꯈꯣꯏ ꯃꯁꯦꯟ ꯌꯥꯅꯔꯒ ꯂꯣꯏꯔꯦꯗꯅ꯫" ꯂꯩꯁꯅꯥꯅ, "ꯏꯅꯝꯃ, ꯁꯣꯔꯠꯀꯠꯇ ꯍꯦꯛꯇ ꯇꯧꯔꯣ, ꯀꯩꯗꯧꯔꯒꯦ?" ꯂꯥꯏꯖꯥ ꯅꯣꯛꯂꯒ, "ꯍꯣꯏꯗꯦ, ꯌꯥꯔꯤꯈꯩ ꯇꯦꯟꯁꯤꯟꯕ ꯊꯨꯖꯤꯟꯕꯁꯤꯅ ꯕꯦꯁꯅꯤ꯫ ꯏꯪꯂꯤꯁꯇ ꯍꯦꯛꯇ ꯍꯥꯏꯔꯁꯤꯔꯣ?" ꯂꯩꯁꯅꯥꯅ, "ꯑꯦꯅꯤ ꯂꯦꯡꯒ꯭ꯋꯦꯖꯇ ꯇꯧꯔꯛꯑꯣ, ꯌꯦꯁ ꯍꯥꯏꯔꯒꯦꯅ ꯉꯥꯏꯔꯤꯅꯦ꯫" ꯂꯥꯏꯖꯥꯅ, "ꯑꯩꯗꯤꯅꯦ, ꯑꯃꯨꯛꯁꯨ ꯅꯣꯛꯅꯤꯡꯉꯤ, ꯑꯃꯨꯛꯁꯨ ꯍꯔꯥꯎꯏ꯫ ꯏꯆꯥꯅ ꯄꯥꯝꯖꯕ ꯏꯃꯧꯅꯤꯅ꯫ ꯑꯗꯨꯗ ꯑꯩꯈꯣꯏ ꯑꯅꯤꯗꯤ ꯍꯦꯛ ꯃꯔꯤ ꯍꯥꯏꯗꯣ ꯊꯣꯛꯏꯗꯣ꯫ ꯑꯗꯨꯅ ꯌꯨꯝꯒꯤ ꯑꯍꯟ ꯏꯅꯦ ꯁꯥꯟꯇꯤꯗ ꯍꯦꯛꯇ ꯏꯃꯥꯂꯣꯟꯗ ꯍꯥꯏꯔꯒꯦꯀꯣ꯫ ꯏꯅꯦ, ꯅꯁꯨ ꯅꯨꯄꯤꯗꯣ ꯏꯆꯥꯅꯨꯄꯥꯒꯤ ꯏꯃꯧ ꯑꯣꯏꯖꯔꯒꯦ꯫" ꯁꯥꯟꯇꯤ ꯇꯞꯅ, "ꯑꯣꯏꯖꯔꯣ, ꯑꯣꯏꯖꯔꯣ꯫ ꯃꯕꯣꯛ ꯑꯩꯅ ꯌꯥꯔꯦ ꯉꯔꯥꯡꯗꯒꯤ꯫" ꯂꯩꯁꯅꯥꯅ, "ꯋꯥꯔꯤꯁꯦ ꯌꯥꯝ ꯅꯨꯡꯉꯥꯏꯔꯤꯌꯦ, ꯌꯥꯝ ꯑꯦꯛꯁꯥꯏꯇꯦꯠ ꯑꯣꯏꯗ꯭ꯔꯥ ꯍꯥꯏꯕ, ꯏꯅꯝꯃ?" ꯂꯥꯏꯖꯥꯅ, "ꯌꯥꯝ ꯏꯟꯇꯔꯦꯁꯇꯤꯡ ꯑꯣꯏ ꯍꯥꯏ ꯋꯥꯅꯤ꯫ ꯊꯧꯕꯅ ꯆꯦꯂꯦꯟꯖ ꯇꯧꯔꯛꯄꯗꯨꯗ ꯍꯦꯟꯅ ꯅꯨꯡꯉꯥꯏꯍꯜꯂꯦꯕ꯫ ꯍꯧꯖꯤꯛꯇꯤ ꯍꯥꯟꯅꯒꯤ ꯃꯔꯤꯗꯒꯤ ꯍꯦꯟꯅ ꯀ꯭ꯂꯣꯁ ꯑꯣꯏꯗꯣꯔꯦꯅꯦꯀꯣ꯫" ꯂꯩꯁꯅꯥꯅ, "ꯑꯗꯨꯅꯦ, ꯑꯗꯨꯅꯦ꯫" ꯇꯟꯖꯥꯗꯨꯗ ꯑꯕꯦꯝꯃꯁꯨ ꯆꯥ ꯈꯔ ꯇ꯭ꯔꯦꯗ ꯍꯥꯞꯂꯒ ꯄꯨꯊꯣꯔꯛꯏ꯫ ꯂꯩꯁꯅꯥꯅ, "ꯏꯕꯦꯝꯃ, ꯆꯥꯗꯣ ꯏꯃꯥ ꯍꯣꯏꯗ ꯄꯤꯌꯣ꯫" ꯑꯕꯦꯝꯃꯅ ꯂꯥꯏꯖꯥꯒꯤ ꯃꯃꯥꯡꯗ ꯆꯥ ꯑꯃ ꯊꯝꯗꯨꯅ ꯍꯥꯏꯔꯛꯏ, "ꯅꯦꯅꯦ, ꯆꯥ ꯄꯥꯏꯁꯦ꯫" ꯂꯥꯏꯖꯥꯅ, "ꯋꯦꯠ, ꯋꯦꯠ, ꯅꯦꯅꯦ ꯍꯥꯏꯕ ꯌꯥꯗ꯭ꯔꯦ, ꯃꯥꯃꯤ ꯀꯧꯋꯣ, my daughter in law꯫" ꯑꯕꯦꯝꯃ ꯅꯣꯛꯐꯦꯠ ꯇꯧꯔꯒ, "ꯃꯥꯃꯤ, ꯆꯥ ꯄꯥꯏꯁꯦ꯫ ꯑꯟꯇꯤ, ꯆꯥꯁꯤꯗ ꯂꯩꯖꯔꯦ꯫" ꯁꯥꯟꯇꯤꯅ, "ꯀꯔꯤꯅꯣꯅꯦ ꯅꯈꯣꯏꯕꯣ, ꯏꯪꯂꯤꯁꯇꯗ ꯁꯥꯟꯅꯔꯤꯁꯤꯕꯣ? ꯍꯅꯨꯕꯤ ꯑꯩꯈꯣꯏꯗꯤ ꯀꯣꯛꯄꯨ ꯉꯥꯎꯔꯦꯅꯦ꯫" ꯂꯥꯏꯖꯥ ꯅꯣꯛꯂꯒ, "ꯏꯅꯦ, ꯃꯁꯤꯅꯦ ꯄꯨꯟꯁꯤꯔꯣꯜ ꯍꯥꯏꯁꯦ꯫ ꯏꯪꯂꯤꯁ ꯉꯥꯡꯂꯒ ꯏꯀꯥꯏꯕ ꯈꯥꯡꯂꯤꯅꯦ꯫ ꯏꯆꯟꯅꯨꯄꯤꯒꯤ ꯌꯨꯝꯗ ꯃꯧ ꯍꯥꯏꯕ ꯂꯥꯛꯄꯅꯤꯅ ꯍꯥꯏꯐꯝꯒ ꯈꯪꯗꯦ ꯍꯥꯏꯕ꯫ ꯏꯪꯂꯤꯁ ꯈꯔ ꯌꯥꯜꯂꯒ ꯋꯥꯈꯜꯁꯦ ꯗꯥꯏꯚꯔꯠ ꯇꯧꯔꯤꯅꯤ꯫" ꯂꯩꯁꯅꯥꯅ, "ꯍꯩꯃꯥ, ꯍꯩꯃꯥ, ꯑꯩꯈꯣꯏ ꯏꯅꯝꯃꯁꯦ ꯉꯁꯤꯗꯤ ꯄꯨꯔꯥ ꯌꯨꯅꯤꯚꯔꯁꯤꯇꯤꯒꯤ ꯑꯣꯖꯥꯗ ꯑꯣꯖꯥꯅꯦꯃꯤ꯫" ꯁꯥꯟꯇꯤ ꯅꯣꯛꯂꯒ, "ꯅꯨꯡꯉꯥꯏꯔꯤꯅꯦ ꯅꯣꯏꯒꯤ ꯋꯥꯇꯥꯁꯤꯁꯨ꯫ ꯂꯣꯟꯅꯔꯣ, ꯂꯣꯟꯅꯔꯣ꯫" ꯑꯕꯦꯝꯃꯗꯤ ꯆꯥ ꯄꯤꯔꯝꯃꯒ ꯆꯪꯈ꯭ꯔꯦ꯫ ꯂꯥꯏꯖꯅ, "ꯏꯆꯥꯅꯨꯄꯥꯅ ꯌꯥꯔꯤꯃꯈꯩ ꯊꯨꯖꯟꯕꯤꯌꯣꯅ ꯇꯛꯄꯗ ꯂꯣꯏꯔꯦ꯫ ꯂꯨꯍꯣꯡꯕꯁꯦ ꯀꯝꯗꯧꯁꯤꯒꯦ ꯍꯥꯏꯗꯣ ꯍꯌꯦꯡ ꯍꯦꯛꯇ ꯃꯣꯏ ꯇꯥꯃꯣ ꯍꯣꯏ ꯊꯥꯔꯛꯑꯒ ꯗꯦꯠ ꯐꯤꯛꯁ ꯇꯧꯁꯤꯜꯂꯁꯦ꯫" ꯂꯩꯁꯅꯥꯅ, "ꯌꯥꯏ, ꯌꯥꯏ, ꯏꯅꯝꯃ꯫ ꯅꯨꯄꯥ ꯃꯁꯦꯟ ꯑꯃꯨꯛ ꯏꯪꯂꯤꯁ ꯂꯣꯟꯅꯖꯔꯅꯤ꯫" ꯂꯥꯏꯖꯅ, "ꯑꯗꯨꯅꯦ, ꯑꯗꯨꯅꯦ, ꯅꯨꯄꯤ ꯃꯁꯦꯟ ꯌꯥꯅꯔꯦꯅꯦꯀꯣ?" ꯂꯩꯁꯅꯥꯅ, "ꯌꯥꯅꯔꯦ, ꯌꯥꯅꯔꯦ꯫" ꯃꯌꯥꯝꯗꯨ ꯍꯔꯥꯎ ꯍꯔꯥꯎ ꯋꯥꯔꯤ ꯋꯥꯇꯥꯏ ꯁꯥꯕ ꯂꯣꯏꯔꯗꯨꯅ ꯍꯟꯅꯈ꯭ꯔꯦ꯫ ꯊꯧꯕꯒ ꯊꯥꯅꯤꯜꯒꯁꯨ ꯉꯁꯥꯏ ꯃꯈꯩ ꯂꯨꯝꯃꯒ ꯇꯥꯔꯤꯕꯅꯤ꯫ ꯊꯧꯕꯅ, "ꯚꯦꯔꯤ, ꯚꯦꯔꯤ ꯏꯪꯂꯤꯁꯅꯤ ꯁꯤꯗꯤ, ꯇꯥꯃꯣ꯫" ꯊꯥꯅꯤꯜꯅ, "ꯍꯌꯦꯡꯅ ꯏꯕꯥꯏ ꯂꯣꯌꯥ ꯂꯥꯛꯑꯒ ꯑꯃꯨꯛ ꯂꯣꯜꯂꯛꯇꯣꯏꯖꯥꯠꯂꯥ? ꯃꯥꯗꯤ ꯄꯨꯂꯤꯁꯅꯤꯅ ꯇꯧꯔꯛꯇꯧ ꯃꯥꯟꯗꯦ꯫ ꯏꯆꯦꯗꯕꯨ ꯏꯪꯂꯤꯁꯀꯤ ꯑꯣꯖꯥꯅꯤꯗꯅ, ꯈꯔ ꯑꯗꯨꯝ ꯇꯧꯔꯅꯤ ꯈꯪꯉꯕꯅꯦ꯫" ꯊꯧꯕꯅ, "ꯃꯩꯇꯩꯂꯣꯟꯒ ꯃꯤꯛꯁ ꯑꯞ ꯇꯧꯗꯕꯤꯗ ꯍꯦꯛꯇ ꯅꯩꯔ ꯂꯣꯏꯔꯦ ꯀꯩꯅꯣ꯫" ꯃꯆꯤꯟ ꯃꯅꯥꯎꯗꯨ ꯋꯥꯔꯤ ꯁꯥꯟꯅ ꯁꯥꯟꯅꯗꯨꯅ ꯅꯣꯛ ꯅꯣꯛꯇꯨꯅ ꯂꯩꯁꯅꯥꯒꯤ ꯃꯅꯥꯛꯇ ꯆꯪꯉꯛꯏ꯫ ꯊꯥꯅꯤꯜꯅ, "ꯃꯥꯏ ꯋꯥꯏꯐ, ꯋꯥꯔꯤ ꯅꯨꯡꯉꯥꯏꯕꯤꯈ꯭ꯔꯦ?" ꯂꯩꯁꯅꯥꯅ, "ꯌꯥꯔꯦꯍꯦ, ꯄꯛꯇꯦ ꯌꯥꯝꯅ꯫ ꯁꯨꯝ ꯅꯨꯄꯤ ꯃꯁꯦꯟ ꯋꯥꯊꯤ ꯇꯧꯕꯗꯨꯗ ꯂꯨꯝꯃꯒ ꯇꯥꯔꯝꯃꯤꯔꯥ?" ꯊꯧꯕꯅ, "ꯏꯇꯩꯃꯁꯨ ꯅꯣꯞꯇꯦꯗ, ꯃꯣꯏꯁꯨ ꯌꯥꯝ ꯊꯨꯖꯜꯂꯛꯏꯗ ꯂꯨꯍꯣꯡꯕꯒꯁꯦ꯫ ꯑꯅꯥꯕꯒ ꯂꯩꯖꯥꯠꯂꯣ ꯀꯦꯟ ꯇꯧꯕ?" ꯂꯩꯁꯅꯥꯅ, "ꯍꯥꯏꯗꯦꯅꯦꯍꯦ, ꯅꯪꯅ 1 ꯋꯤꯛ ꯆꯦꯂꯦꯟꯖ ꯇꯧꯔꯝꯕꯗꯒꯤ ꯏꯅꯝꯃꯗꯣ ꯍꯦꯟꯖꯤꯜꯂꯛꯏꯅꯦ꯫" ꯊꯧꯕꯅ, "ꯑꯩꯗꯤ ꯁꯨꯝ ꯃꯑꯣꯡ ꯌꯦꯡꯒꯦꯅ ꯃꯉꯥꯜꯗ ꯐꯥꯒꯤ ꯇꯧꯔꯨꯕꯁꯤꯗꯤ ꯑꯋꯣꯏꯕ ꯇꯥꯔꯦꯅꯦ꯫ ꯀꯥꯟꯗꯦ ꯇꯥꯃꯣꯆꯧ, ꯑꯕꯦꯝꯃꯒꯤ ꯑꯎꯟꯄꯣꯠ ꯌꯦꯡꯉꯨꯁꯤ꯫ ꯊꯕꯛꯀ ꯆꯠꯂꯣꯏꯗ꯫ ꯏꯇꯩꯃꯅ ꯑꯉꯥꯡꯒꯤ ꯁꯅꯥꯒꯗꯨ ꯈꯔ ꯌꯦꯡꯃꯤꯟꯅꯔꯣꯅꯦ꯫" ꯂꯩꯁꯅꯥꯅ, "ꯍꯣꯏꯅꯦ, ꯍꯣꯏꯅꯦ, ꯑꯗꯨꯒꯤꯗꯤ ꯅꯇꯩꯃ ꯑꯃ ꯏꯆꯥꯎ ꯆꯥꯎꯅ ꯂꯩꯔꯤꯕꯁꯤꯗꯤ꯫" ꯊꯥꯅꯤꯜꯒ ꯊꯧꯕꯒꯗꯨ ꯍꯧꯅꯔꯒ ꯑꯕꯦꯝꯃꯒꯤ ꯑꯎꯟꯄꯣꯠ ꯌꯦꯡꯕ ꯆꯠꯈ꯭ꯔꯦ꯫ ꯂꯩꯁꯅꯥꯁꯨ ꯆꯥꯛꯈꯨꯝꯗ ꯆꯪꯗꯨꯅ ꯆꯥꯛ ꯏꯁꯤꯡ ꯊꯣꯡꯅꯕ ꯊꯧꯔꯥꯡꯂꯝꯃꯤ꯫ ꯑꯕꯦꯝꯃꯁꯨ ꯂꯩꯁꯅꯥꯒꯤ ꯃꯅꯥꯛꯇ ꯆꯪꯉꯛꯇꯨꯅ ꯃꯇꯦꯡ ꯄꯥꯡꯂꯝꯃꯤ꯫